ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ, ꯑꯆꯨꯝꯕꯗꯤ ꯈꯪꯕꯗ ꯇꯞꯄꯤ꯫ ꯊꯥꯏꯅ ꯃꯃꯥꯡꯉꯩꯗ ꯂꯥꯏꯔꯕ ꯑꯍꯜ ꯑꯣꯏꯔꯕ ꯕ꯭ꯔꯥꯍꯃꯟ ꯑꯃ ꯅꯤꯡꯊꯧꯈꯣꯡꯗ ꯂꯩꯔꯝꯃꯤ꯫ ꯃꯍꯥꯛ ꯄꯨꯛꯆꯦꯜ ꯁꯦꯡꯅ ꯆꯝꯅ ꯅꯤꯔꯒ ꯍꯤꯡꯖꯕ ꯕ꯭ꯔꯥꯍꯃꯟꯅꯤ꯫ ꯑꯗꯨꯕꯨ ꯑꯋꯥꯕꯗꯤ ꯅꯤꯕ ꯈꯛꯇꯅ ꯍꯤꯡꯅꯕꯒꯤ ꯂꯝꯕꯤꯗ ꯅꯤꯡꯊꯤꯅ ꯃꯥꯏ ꯄꯥꯛꯄ ꯉꯝꯂꯝꯗꯦ꯫ ꯅꯣꯡꯃꯗꯤ ꯑꯍꯜ ꯑꯣꯏꯔꯕ ꯂꯥꯏꯔꯕꯗꯨ ꯑꯔꯨꯕ ꯐꯤꯚꯝ ꯑꯃꯗ ꯂꯥꯛꯂꯝꯃꯤ꯫ ꯎꯄꯥꯏ ꯂꯩꯇ꯭ꯔꯗꯨꯅ ꯃꯍꯥꯛꯅ ꯁꯅꯥ ꯀꯣꯅꯨꯡꯗ ꯆꯠꯇꯨꯅ ꯅꯤꯡꯊꯧꯗ ꯅꯣꯜꯂꯨꯛꯅ ꯈꯨꯔꯨꯝꯗꯨꯅ ꯍꯥꯏꯖꯔꯛꯏ, "ꯃꯍꯥꯔꯥꯖ ꯏꯕꯨꯡꯉꯣ, ꯅꯅꯥꯏ ꯑꯩꯁꯦ ꯀꯔꯤ ꯑꯃꯠꯇ ꯂꯩꯖꯗ꯭ꯔꯕ ꯂꯥꯏꯔꯕ ꯕ꯭ꯔꯥꯍꯃꯟꯅꯤ꯫" ꯅꯤꯡꯊꯧꯗꯨ ꯂꯥꯏꯔꯕꯒꯤ ꯋꯥꯁꯤꯡꯗꯨ ꯃꯄꯨꯛꯅꯤꯡ ꯆꯪꯅ ꯇꯥꯔꯝꯃꯤ꯫ ꯕ꯭ꯔꯥꯍꯃꯟꯗꯨꯅ ꯃꯈꯥ ꯇꯥꯔꯛꯏ, "ꯎꯄꯥꯏ ꯂꯩꯖꯗ꯭ꯔꯕ ꯂꯥꯏꯔꯕ ꯑꯩꯉꯣꯟꯗ ꯀꯔꯤꯒꯨꯝꯕ ꯈꯔꯗꯪ ꯚꯤꯈ꯭ꯌꯥ ꯍꯥꯞꯄꯤꯌꯨ, ꯑꯄꯤꯕ ꯈꯔꯗꯨꯇ ꯂꯧꯖꯒꯦ꯫" ꯅꯤꯡꯊꯧꯗꯨ ꯌꯥꯝꯅ ꯄꯨꯛꯆꯦꯜ ꯆꯥꯎꯕ ꯃꯤ ꯑꯃ ꯑꯣꯏꯔꯝꯃꯤ꯫ ꯃꯍꯥꯛꯅ ꯊꯨꯅꯃꯛ ꯆꯦ ꯃꯆꯦꯠ ꯑꯃꯗ ꯀꯔꯤꯒꯨꯝꯕ ꯈꯔ ꯏꯔꯝꯃꯤ, ꯑꯗꯨꯒ ꯕ꯭ꯔꯥꯍꯃꯟ ꯑꯗꯨꯗ ꯄꯤꯔꯗꯨꯅ ꯍꯥꯏꯔꯛꯏ, "ꯑꯩꯅ ꯑꯩꯒꯤ ꯄ꯭ꯔꯖꯥꯁꯤꯡꯒꯤ ꯄꯨꯟꯁꯤꯗ ꯅꯨꯡꯉꯥꯏꯅꯕ ꯊꯕꯛ ꯈꯔ ꯇꯧꯕꯁꯤ ꯑꯩ ꯌꯥꯝꯅ ꯅꯨꯡꯉꯥꯏꯖꯩ꯫ ꯆꯦꯖꯦꯠ ꯑꯁꯤ ꯁꯦꯜ ꯊꯨꯝꯒꯤ ꯄꯥꯟꯅꯕ ꯃꯤ ꯑꯗꯨꯗ ꯄꯤꯌꯨ꯫" ꯆꯦꯖꯦꯠ ꯑꯗꯨꯗ ꯀꯔꯤ ꯏꯔꯤꯕꯅꯣ ꯍꯥꯏꯕꯗꯨꯗꯤ ꯕ꯭ꯔꯥꯍꯃꯟ ꯑꯗꯨꯅ ꯈꯪꯂꯝꯗꯦ꯫ ꯕ꯭ꯔꯥꯍꯃꯟꯗꯨꯅ ꯄꯦꯜꯂꯗꯨꯅ ꯍꯥꯏꯔꯝꯃꯤ, "ꯃꯍꯥꯔꯥꯖ ꯏꯕꯨꯡꯉꯣ, ꯅꯍꯥꯛꯀꯤ ꯊꯧꯖꯥꯜ ꯑꯗꯨꯒꯤꯗꯃꯛꯇ ꯑꯩꯅ ꯃꯥꯡꯒꯣꯜ ꯑꯥꯁꯤꯔꯕꯥꯗ ꯄꯤꯔꯤ꯫ ꯅꯉꯣꯟꯗ ꯑꯐꯕ ꯉꯥꯛꯇ ꯑꯣꯏꯔꯁꯅꯨ꯫" ꯃꯣꯃꯣꯟ ꯃꯣꯃꯣꯟ ꯇꯧꯔꯗꯨꯅ ꯕ꯭ꯔꯥꯍꯃꯟ ꯑꯗꯨꯅ ꯊꯨꯅ ꯆꯠꯈꯤꯗꯨꯅ ꯁꯦꯟ ꯊꯨꯝ ꯄꯥꯟꯅꯔꯤꯕ ꯃꯤ ꯑꯗꯨꯗ ꯆꯦꯖꯦꯠ ꯑꯗꯨ ꯄꯤꯔꯝꯃꯤ꯫ ꯆꯦꯖꯦꯠ ꯑꯗꯨ ꯄꯥꯔꯒ ꯂꯨꯄꯥ ꯄꯤꯛ ꯊꯟꯅ ꯌꯥꯎꯕ ꯈꯥꯎ ꯑꯃ ꯕ꯭ꯔꯥꯍꯃꯟꯗꯨꯗ ꯄꯤꯔꯝꯃꯤ꯫ ꯃꯗꯨꯒꯤ ꯃꯇꯨꯡꯗ ꯕ꯭ꯔꯥꯍꯃꯟ ꯑꯗꯨ ꯌꯥꯝꯅ ꯇꯣꯏꯅ ꯀꯣꯅꯨꯡꯗ ꯂꯥꯛꯂꯝꯃꯤ꯫ ꯑꯔꯥꯛꯄ ꯈꯨꯗꯤꯡꯒꯤ ꯍꯟꯈꯤꯕꯗ ꯂꯨꯄꯥ ꯈꯧꯖꯥꯎ ꯑꯃꯃꯝ ꯄꯨꯈꯤꯔꯝꯃꯤ꯫ ꯃꯤꯍꯧ ꯆꯥꯎꯕ ꯃꯟꯇ꯭ꯔꯤꯅ ꯃꯗꯨ ꯏꯇꯠ ꯇꯠꯇꯅ ꯎꯔꯝꯃꯤ꯫ ꯅꯣꯡꯃꯗꯤ ꯕ꯭ꯔꯥꯍꯃꯟ ꯑꯁꯤꯅ ꯂꯨꯄꯥ ꯈꯧꯖꯥꯎ ꯑꯃ ꯄꯨꯗꯨꯅ ꯃꯌꯨꯝꯗ ꯍꯥꯟꯅꯒꯨꯝꯅ ꯍꯜꯂꯛꯄꯗ ꯃꯟꯇ꯭ꯔꯤꯅ ꯃꯍꯥꯛꯄꯨ ꯈꯥꯝꯂꯒ ꯍꯥꯏꯔꯛꯏ, "ꯑꯩꯒ꯭ꯌꯥ ꯏꯕꯨꯡꯉꯣ, ꯑꯩꯅ ꯅꯪꯒꯤ ꯃꯔꯝꯗ ꯄꯥꯎ ꯈꯔ ꯇꯥꯔꯦ꯫ "ꯃꯟꯇ꯭ꯔꯤ ꯏꯕꯨꯡꯉꯣ, ꯑꯩꯒꯤ ꯃꯔꯝꯗ ꯀꯔꯤ ꯄꯥꯎ ꯇꯥꯕꯤꯔꯤꯕꯅꯣ?" ꯕ꯭ꯔꯥꯍꯃꯟꯗꯨꯅ ꯂꯥꯡꯇꯛꯅꯅ ꯈꯪꯅꯤꯡꯗꯨꯅ ꯍꯪꯂꯝꯃꯤ꯫ ꯃꯟꯇ꯭ꯔꯤꯅ ꯅꯣꯛꯐꯦꯠ ꯇꯧꯔꯒ ꯍꯥꯏꯔꯛꯏ, "ꯅꯍꯥꯛꯅ ꯅꯤꯡꯊꯧ ꯎꯅꯕ ꯍꯦꯛ ꯍꯦꯛ ꯂꯥꯛꯄꯁꯤ ꯏꯅꯤꯡꯊꯧꯗ ꯌꯥꯝꯅ ꯅꯨꯡꯉꯥꯏꯇ꯭ꯔꯦ꯫" ꯕ꯭ꯔꯥꯍꯃꯟ ꯑꯗꯨꯅ ꯃꯟꯇ꯭ꯔꯤꯗ ꯍꯪꯖꯔꯝꯃꯤ, "ꯇꯣꯜꯂꯕ ꯅꯅꯥꯏꯅ ꯏꯅꯤꯡꯊꯧꯗ ꯀꯔꯤ ꯕꯦꯚꯥꯔ ꯊꯧꯒꯜꯂꯣꯟ ꯀꯥꯏꯈ꯭ꯔꯕꯖꯥꯠꯅꯣ?" "ꯃꯗꯨꯒꯤ ꯅꯠꯇꯦ," ꯃꯟꯇ꯭ꯔꯤꯅ ꯍꯥꯏꯔꯝꯃꯤ꯫ "ꯑꯗꯨꯗꯤ ꯀꯔꯤ ꯃꯔꯝꯒꯤꯅꯣ?" ꯕ꯭ꯔꯥꯍꯃꯟꯗꯨꯅ ꯍꯪꯂꯛꯏ꯫ ꯃꯟꯇ꯭ꯔꯤꯅ ꯍꯥꯏꯔꯛꯏ, "ꯃꯔꯝ ꯍꯥꯏꯕꯕꯨ ꯅꯍꯥꯛꯀꯤ ꯁꯣꯔ ꯑꯁꯤ ꯌꯥꯝꯅ ꯅꯝꯊꯤꯕꯅ ꯏꯅꯤꯡꯊꯧ ꯈꯥꯡꯕ ꯉꯝꯗꯦ ꯍꯥꯏꯔꯦ꯫" ꯀꯤꯖꯔꯕ ꯕ꯭ꯔꯥꯍꯃꯟꯗꯨꯅ ꯍꯥꯏꯔꯛꯏ, "ꯍꯦ ꯏꯁꯣꯔ, ꯑꯩꯗꯤ ꯃꯗꯨ ꯈꯪꯗꯦꯅ꯫" ꯕ꯭ꯔꯥꯍꯃꯟꯗꯨꯅ ꯑꯋꯥꯕꯒꯤ ꯅꯨꯡꯁꯥ ꯁꯣꯔ ꯃꯄꯤ ꯍꯣꯟꯗꯣꯛꯂꯒ ꯍꯥꯏꯔꯛꯏ, "ꯃꯟꯇ꯭ꯔꯤ ꯏꯕꯨꯡꯉꯣꯅ ꯑꯩꯉꯣꯟꯗ ꯃꯗꯨ ꯈꯪꯍꯟꯕꯤꯕꯒꯤꯗꯃꯛꯇ ꯑꯩꯅ ꯅꯪꯕꯨ ꯊꯥꯒꯠꯆꯔꯤ꯫ ꯃꯇꯨꯡꯗꯗꯤ ꯑꯩꯅ ꯏꯅꯤꯡꯊꯧꯕꯨ ꯎꯅꯕ ꯈꯨꯗꯤꯡꯒꯤ ꯏꯆꯤꯟ ꯑꯁꯤ ꯐꯤꯖꯦꯠ ꯑꯃꯅ ꯈꯨꯝꯖꯤꯜꯂꯒꯦ꯫" ꯃꯃꯩꯊꯪꯗꯗꯤ ꯕ꯭ꯔꯥꯍꯃꯟ ꯑꯗꯨꯅ ꯃꯍꯥꯛꯀꯤ ꯃꯆꯤꯟ ꯑꯗꯨ ꯐꯤꯅ ꯈꯨꯝꯖꯤꯜꯂꯒ ꯅꯤꯡꯊꯧꯕꯨ ꯎꯅꯔꯝꯃꯤ꯫ ꯃꯍꯥꯛꯅ ꯃꯐꯝ ꯑꯗꯨ ꯊꯥꯗꯣꯛꯇꯨꯅ ꯆꯠꯈ꯭ꯔꯒ ꯂꯧꯅꯝ ꯆꯥꯎꯕ ꯃꯟꯇ꯭ꯔꯤꯅ ꯅꯤꯡꯊꯧꯗ ꯆꯪꯁꯤꯟꯗꯨꯅ ꯍꯥꯏꯔꯝꯃꯤ, "ꯏꯅꯤꯡꯊꯧ ꯏꯕꯨꯡꯉꯣ, ꯕ꯭ꯔꯥꯍꯃꯟ ꯑꯗꯨ ꯌꯥꯝꯅ ꯍꯧꯅ ꯂꯣꯟꯆꯠ ꯈꯪꯗꯕ, ꯌꯥꯝꯅ ꯆꯥꯎꯊꯣꯛꯄ, ꯏꯀꯥꯏꯅꯤꯡꯉꯥꯏ ꯑꯣꯏꯕ ꯂꯝꯆꯠ ꯆꯠꯂꯤ꯫" ꯃꯟꯇ꯭ꯔꯤꯒꯤ ꯋꯥꯐꯝ ꯑꯗꯨ ꯅꯤꯡꯊꯧꯅ ꯌꯥꯔꯝꯗꯦ꯫ ꯅꯤꯡꯊꯧꯅ ꯍꯥꯏꯔꯛꯏ, "ꯃꯟꯇ꯭ꯔꯤ, ꯅꯍꯥꯛꯅ ꯂꯥꯏꯔꯕ ꯕ꯭ꯔꯥꯍꯃꯟ ꯑꯗꯨꯗ ꯂꯥꯟꯅ ꯈꯜꯂꯤ꯫" ꯅꯤꯡꯊꯧꯅ ꯃꯈꯥ ꯇꯥꯔꯛꯏ, "ꯑꯩꯅ ꯈꯜꯂꯤ ꯃꯍꯥꯛ ꯌꯥꯝꯅ ꯆꯝꯕ, ꯄꯨꯛꯆꯦꯜ ꯁꯦꯡꯕ ꯃꯤꯅꯤ꯫ ꯑꯁꯤꯒꯨꯝꯕ ꯋꯥ ꯅꯍꯥꯛꯅ ꯉꯥꯡꯂꯤꯕꯁꯤ ꯀꯅꯥꯅ ꯉꯥꯡꯍꯜꯂꯤꯕꯅꯣ?" ꯂꯧꯅꯝ ꯆꯥꯎꯕ ꯃꯟꯇ꯭ꯔꯤꯅ ꯅꯣꯛꯐꯦꯠ ꯇꯧꯗꯨꯅ ꯍꯥꯏꯔꯛꯏ, "ꯃꯍꯥꯔꯥꯖ ꯏꯕꯨꯡꯉꯣ, ꯃꯍꯥꯔꯥꯖꯀꯤ ꯅꯥꯀꯣꯡꯗꯒꯤ ꯊꯣꯛꯂꯛꯄ ꯃꯅꯝ ꯑꯁꯤ ꯌꯥꯝꯅ ꯅꯝꯊꯤꯔꯦ, ꯑꯗꯨꯅ ꯑꯩꯕꯨ ꯅꯥꯍꯜꯂꯦ꯫ ꯃꯔꯝ ꯑꯗꯨꯅ ꯕ꯭ꯔꯥꯍꯃꯟꯅ ꯅꯥꯇꯣꯟ ꯑꯃꯁꯨꯡ ꯆꯤꯟꯕꯥꯟ ꯑꯅꯤꯃꯛ ꯈꯨꯝꯖꯤꯜꯂꯒ ꯋꯥ ꯉꯥꯡꯂꯤꯕꯅꯤ ꯍꯥꯏꯗꯨꯅ ꯕ꯭ꯔꯥꯍꯃꯟ ꯑꯗꯨꯅ ꯑꯩꯉꯣꯟꯗ ꯍꯥꯏꯔꯝꯂꯤꯕꯅꯤ꯫" ꯅꯤꯡꯊꯧ ꯑꯗꯨ ꯃꯊꯤꯗꯤ ꯐꯣꯡꯗꯅ ꯌꯥꯝꯅ ꯁꯥꯎꯔꯝꯃꯤ꯫ ꯃꯊꯪꯒꯤ ꯅꯨꯃꯤꯠꯇ ꯕ꯭ꯔꯥꯍꯃꯟ ꯑꯗꯨ ꯍꯥꯟꯅꯒꯤ ꯃꯇꯧꯒꯨꯝ ꯀꯣꯅꯨꯡꯗ ꯑꯗꯨꯝ ꯂꯥꯛꯂꯦ, ꯑꯗꯨꯒ ꯆꯦꯖꯦꯠ ꯑꯗꯨ ꯃꯉꯣꯟꯗ ꯄꯤꯔꯝꯃꯤ꯫ ꯅꯤꯡꯊꯧꯕꯨ ꯁꯥꯎꯍꯟꯅꯅꯕ ꯁꯤꯟꯕ ꯊꯧꯔꯥꯡ ꯑꯗꯨ ꯃꯥꯏ ꯄꯥꯛꯇ꯭ꯔꯦ ꯈꯟꯗꯨꯅ ꯃꯟꯇ꯭ꯔꯤꯅ ꯕ꯭ꯔꯥꯍꯃꯟꯗꯨꯒꯤ ꯃꯅꯥꯛꯇ ꯆꯪꯈꯤꯔꯝꯃꯤ, ꯑꯗꯨꯒ ꯍꯥꯏꯔꯝꯃꯤ, ꯅꯪꯕꯨ ꯂꯨꯅ ꯆꯥꯟꯅ ꯇꯧꯕꯤꯅꯕ ꯅꯤꯡꯊꯧꯗ ꯑꯩꯅ ꯐꯅ ꯌꯥꯝꯅ ꯍꯥꯏꯕꯅꯤ, ꯑꯗꯨꯕꯨ ꯅꯍꯥꯛꯇꯤ ꯅꯍꯥꯛꯅ ꯐꯪꯂꯛꯄ ꯄꯩꯁꯥ ꯑꯗꯨ ꯑꯩꯉꯣꯟꯗ ꯁꯔꯨꯛ ꯈꯔꯇ ꯑꯣꯏꯔꯕꯁꯨ ꯈꯥꯏꯔꯛꯇ꯭ꯔꯦ꯫" ꯆꯝꯖꯔꯕ ꯕ꯭ꯔꯥꯍꯃꯟꯗꯨꯅ ꯃꯟꯇ꯭ꯔꯤꯗꯨꯗ ꯅꯤꯡꯊꯧꯅ ꯄꯤꯔꯛꯄ ꯆꯦꯖꯦꯠ ꯑꯗꯨ ꯂꯧꯖꯔꯣ ꯍꯥꯏꯗꯨꯅ ꯄꯤꯊꯣꯛꯈꯤꯔꯝꯃꯤ꯫ ꯃꯟꯇ꯭ꯔꯤꯗꯨꯅ ꯍꯔꯥꯎꯅ ꯊꯨꯅ ꯆꯪꯈꯤꯗꯨꯅ ꯁꯦꯜ ꯊꯨꯝ ꯄꯥꯅꯕ ꯃꯤ ꯑꯗꯨꯗ ꯆꯦꯖꯦꯠ ꯑꯗꯨ ꯄꯤꯔꯝꯃꯤ꯫ ꯃꯍꯥꯛꯅ ꯑꯗꯨ ꯍꯦꯛ ꯄꯥꯕ ꯂꯣꯏꯕꯒ ꯊꯥꯡꯁꯥꯡ ꯁꯠꯇꯣꯔꯛꯇꯨꯅ ꯃꯟꯇ꯭ꯔꯤ ꯑꯗꯨ ꯍꯥꯠꯀꯗꯕꯒꯤ ꯇꯧꯔꯝꯃꯤ꯫ ꯃꯗꯨ ꯎꯕꯗ ꯃꯟꯇ꯭ꯔꯤ ꯑꯗꯨ ꯄꯥꯈꯠꯃꯟꯈꯤꯗꯨꯅ ꯀꯟꯅ ꯆꯦꯟꯈꯤꯔꯝꯃꯤ꯫ ꯆꯦ ꯑꯗꯨꯗ ꯏꯔꯝꯃꯤ, "ꯆꯦ ꯑꯁꯤ ꯄꯨꯔꯛꯄ ꯃꯤ ꯑꯗꯨ ꯈꯨꯗꯛꯇ ꯍꯦꯛꯇ ꯍꯥꯠꯇꯣꯛꯎ꯫" ꯃꯊ꯭ꯋꯥꯏ ꯃꯥꯡꯕ ꯄꯥꯝꯃꯨꯕꯗꯒꯤ ꯃꯟꯇ꯭ꯔꯤ ꯑꯗꯨ ꯀꯣꯏꯆꯦꯟ ꯆꯦꯜꯂꯝꯃꯤ, ꯑꯗꯨꯒ ꯁꯦꯜ ꯊꯨꯝ ꯄꯥꯅꯕ ꯅꯨꯄꯥꯗꯨꯁꯨ ꯃꯟꯇ꯭ꯔꯤꯗꯨꯕꯨ ꯍꯥꯠꯀꯗꯧꯕꯒꯤ ꯀꯣꯏꯇꯥꯟ ꯇꯥꯟꯅꯔꯝꯃꯤ꯫ ꯆꯦꯟꯕ ꯃꯈꯩ ꯆꯦꯜꯂꯨꯔꯒ ꯃꯟꯇ꯭ꯔꯤ ꯑꯗꯨꯅ ꯅꯤꯡꯊꯧꯒꯤ ꯃꯅꯥꯛ ꯇꯥꯟꯅ ꯆꯦꯜꯂꯝꯃꯤ꯫ ꯃꯟꯇ꯭ꯔꯤ ꯑꯃꯁꯨꯡ ꯃꯍꯥꯛꯄꯨ ꯍꯥꯠꯀꯗꯕꯒꯤ ꯇꯥꯟꯅꯔꯛꯏꯕ ꯃꯤꯑꯣꯏ ꯑꯅꯤ ꯑꯗꯨꯅ ꯅꯤꯡꯊꯧꯒꯤ ꯃꯅꯥꯛ ꯌꯧꯔꯕꯗ, ꯃꯊ꯭ꯋꯥꯏ ꯅꯨꯡꯉꯥꯏꯇ꯭ꯔꯕ ꯅꯤꯡꯊꯧꯅ ꯊꯧꯗꯣꯛ ꯑꯗꯨ ꯀꯔꯝꯅ ꯑꯣꯏꯈꯤꯕꯅꯣ ꯈꯪꯅꯤꯡꯂꯝꯃꯤ꯫ ꯃꯟꯇ꯭ꯔꯤ ꯑꯗꯨꯅ ꯇꯧꯈꯤꯕ ꯃꯔꯝ ꯄꯨꯝꯅꯃꯛ ꯅꯤꯡꯊꯧꯗ ꯇꯝꯂꯦ꯫ ꯃꯔꯥꯜ ꯂꯩꯖꯗꯕ ꯕ꯭ꯔꯥꯍꯃꯟ ꯑꯗꯨꯗ ꯅꯤꯡꯊꯧ ꯑꯗꯨꯅ ꯂꯥꯟꯅ ꯐꯠꯇꯅ ꯇꯧꯈꯤꯕ ꯑꯗꯨꯒꯤꯗꯃꯛꯇ ꯃꯍꯥꯛ ꯌꯥꯝꯅ ꯏꯀꯥꯏꯖꯔꯝꯃꯤ ꯑꯃꯁꯨꯡ ꯅꯤꯡꯉꯝꯂꯛꯇ꯭ꯔꯦ꯫ ꯅꯤꯡꯊꯧꯅ ꯕ꯭ꯔꯥꯍꯃꯟ ꯑꯗꯨꯗ ꯂꯥꯟꯈꯤꯕ ꯑꯗꯨꯒꯤꯗꯃꯛꯇ ꯉꯥꯛꯄꯤꯅꯕ ꯍꯥꯏꯔꯝꯃꯤ꯫ ꯅꯝꯊꯥꯛ ꯇꯧꯕꯒꯤꯗꯃꯛꯇ ꯃꯟꯇ꯭ꯔꯤ ꯑꯗꯨꯕꯨ ꯆꯍꯤ 10 ꯀꯩꯁꯨꯝꯁꯪꯗ ꯊꯝꯈꯤ꯫